ꯃꯔꯨꯞ ꯃꯌꯥꯝ ꯄꯨꯟꯅ ꯍꯌꯦꯡꯁꯤꯗ ꯒ꯭ꯔꯤꯜ ꯆꯤꯀꯟꯒꯤ ꯄꯥꯔꯇꯤ ꯑꯃ ꯇꯧꯔꯤꯁꯦ꯫ ꯁꯤ ꯏꯁꯄꯦꯁꯦꯜꯂꯤꯗꯤ ꯑꯩꯈꯣꯏꯒꯤ ꯏꯖꯍꯥꯔ ꯚꯥꯏ, ꯑꯩꯈꯣꯏ ꯗꯤꯐꯦꯟꯁꯇ ꯂꯩꯕ, ꯃꯥꯕꯨ ꯎꯅꯕ ꯌꯥꯝ ꯐꯪꯗ꯭ꯔꯦ, ꯑꯗꯣ ꯃꯥꯅ ꯑꯣꯔꯒꯅꯥꯏꯖ ꯇꯧꯗꯅ, ꯂꯤꯗ ꯇꯧꯗꯅꯅꯤ꯫ ꯑꯩꯈꯣꯏ ꯏꯖꯍꯥꯔ ꯚꯥꯏ, ꯃꯥꯅꯅꯤ ꯁꯤ ꯇꯧꯔꯤꯁꯦ꯫ ꯑꯗꯨꯅꯦꯕ ꯄꯥꯔꯇꯤ ꯇꯧꯔꯤꯁꯦ ꯁꯣꯝꯗ꯫ ꯑꯍꯝꯗ ꯈꯔ ꯑꯃ ꯂꯩ, ꯑꯩꯈꯣꯏꯒꯤ ꯑꯕꯥꯁ ꯚꯥꯏ, ꯃꯥ ꯑꯔꯕꯇ ꯂꯩꯕꯅꯤ, ꯃꯥꯁꯨ ꯅꯍꯤ ꯂꯥꯛꯏꯅꯤ꯫ ꯑꯍꯝꯗ ꯂꯩ ꯑꯩꯈꯣꯏ ꯑꯙꯥꯔ ꯄꯨꯂꯤꯁ, ꯑꯍꯝꯗ ꯑꯩꯈꯣꯏꯒꯤ ꯄ꯭ꯔꯤꯟꯁꯤꯄꯥꯜ ꯃꯣꯍꯝꯃꯗ ꯑꯟꯁꯥꯔꯨꯗꯗꯤꯟ, ꯑꯗꯩ ꯆꯥꯅꯤꯡꯗꯕ ꯑꯩꯈꯣꯏꯒꯤ ꯃꯥꯁꯇꯔ ꯑꯕꯗꯨꯜ ꯃꯥꯁꯇꯔ, ꯁꯣꯝꯗ ꯑꯕꯗꯨꯜ ꯃꯥꯁꯇꯔ, ꯁꯣꯝꯗ ꯂꯣꯏ ꯑꯝꯇ꯫ ꯃꯥ ꯑꯃ ꯌꯥꯎꯔꯤ꯫ ꯑꯗꯨꯅ ꯑꯩꯈꯣꯏ ꯃꯌꯥꯝꯁꯤꯗ ꯄꯨꯟꯅ ꯃꯔꯨꯞ ꯃꯌꯥꯝ ꯍꯔꯥꯎꯅꯕꯒꯤꯗꯃꯛꯇꯅꯤꯗ ꯁꯤ ꯃꯌꯥꯝ ꯆꯥꯃꯤꯟꯅꯔꯤꯁꯤꯗ꯫ ꯑꯩꯈꯣꯏ ꯃꯌꯥꯝꯁꯤ ꯌꯥꯝ ꯁꯥꯡꯅ ꯄꯨꯟꯅ ꯆꯥꯃꯤꯟꯅꯗꯦꯕ꯫ ꯑꯗꯨ ꯁꯤ ꯑꯩ ꯑꯗꯨꯝ ꯐꯝꯃꯤꯃꯤꯁꯤꯗ ꯃꯦꯟꯗꯤ ꯑꯩꯈꯣꯏꯒꯤ ꯀꯔꯤ ꯍꯥꯏꯅꯤ, ꯃꯦꯟ ꯁꯦꯐꯇꯤ ꯃꯨꯁꯇꯐꯥꯅꯅꯤ ꯁꯤꯒꯤ ꯃꯦꯟꯗꯤ ꯁꯤ ꯇꯧꯖꯕꯅꯤ꯫ ꯑꯩꯈꯣꯏꯅ ꯈꯥꯂꯤ ꯆꯤꯜ ꯈꯛꯇꯅꯤ ꯇꯧꯔꯤꯁꯤ꯫ ꯑꯗꯣ ꯑꯩꯈꯣꯏ ꯌꯥꯝ ꯍꯔꯥꯎꯋꯦ, ꯑꯩꯈꯣꯏ ꯃꯔꯨꯞ ꯃꯌꯥꯝꯁꯤ ꯉꯁꯤ ꯆꯍꯤ ꯃꯌꯥꯝ ꯃꯇꯨꯡꯗꯅꯤ ꯄꯨꯟꯕꯁꯦ ꯁꯨꯃꯥꯏꯅ꯫ ꯌꯥꯝ ꯄꯨꯟꯅ ꯃꯤ 10ꯃꯔꯨꯅꯤ ꯑꯩꯈꯣꯏ ꯁꯤꯗ ꯄꯨꯟꯅ ꯆꯥꯃꯤꯟꯅꯔꯁꯤ꯫ ꯃꯌꯥꯝ ꯑꯩꯈꯣꯏꯁꯨ ꯁꯨꯃꯥꯏꯅ ꯃꯔꯛ ꯃꯌꯥꯗ ꯄꯨꯟꯅ ꯄ꯭ꯔꯣꯒ꯭ꯔꯥꯝꯁꯤ ꯑꯩꯈꯣꯏ ꯌꯥꯝꯅ ꯇꯧꯕ ꯉꯝꯗ꯭ꯔꯦ꯫ ꯆꯍꯤ 2 ꯑꯍꯨꯝ ꯃꯇꯨꯡꯗꯅꯤ꯫ ꯑꯗꯣ ꯀꯦꯃꯦꯔꯥ ꯇꯧꯔꯤꯁꯤꯅ ꯑꯩꯈꯣꯏꯒꯤ ꯔꯁꯤꯌꯥꯗ ꯂꯩꯕ ꯑꯩꯈꯣꯏ ꯃꯝꯗꯥꯂꯤꯅꯤ, ꯃꯥꯅ ꯀꯦꯃꯦꯔꯥꯃꯦꯟꯁꯤ꯫ ꯑꯩꯈꯣꯏ ꯇꯨꯡꯗ ꯎꯍꯟꯖꯔꯛꯀꯦ ꯃꯥꯕꯨ꯫ ꯃꯌꯥꯝꯒꯤ ꯗꯥꯋꯠꯅꯤ ꯑꯩꯈꯣꯏꯒꯤ ꯁꯤꯒꯤ ꯄꯤꯛꯄ ꯑꯩꯈꯣꯏ ꯒ꯭ꯔꯤꯜ ꯆꯤꯀꯟꯒꯤ ꯄꯥꯔꯇꯤꯁꯤꯗ꯫ Thank you, ꯚꯤꯗꯤꯑꯣꯁꯤ ꯌꯦꯡꯕꯤꯕꯒꯤꯗꯃꯛꯇ꯫